ꯑꯦꯀꯥꯗꯦꯃꯤꯛ ꯑꯦꯛꯁꯔꯁꯥꯏꯁ ꯇꯧꯕ ꯁꯦꯃꯤꯅꯥꯔ ꯌꯥꯝꯅ ꯇꯣꯏꯅ ꯂꯝꯗꯝꯁꯤꯗ ꯁꯤꯟꯕ ꯇꯉꯥꯏ ꯐꯗꯦ꯫ ꯑꯁꯤꯒꯨꯝꯕ ꯃꯈꯜꯒꯤ ꯁꯦꯃꯤꯅꯥꯔ ꯄꯂꯦꯝ ꯄꯟꯊꯧ ꯀꯜꯆꯔꯦꯜ ꯇ꯭ꯔꯁꯅ ꯁꯤꯜꯂꯤꯕ ꯑꯁꯤ ꯌꯥꯝꯅ ꯐꯕ ꯈꯣꯡꯊꯥꯡ ꯑꯃꯅꯤ ꯍꯥꯏꯅ ꯃꯅꯤꯄꯨꯔ ꯌꯨꯅꯤꯚꯔꯁꯤꯇꯤꯒꯤ former Dean, School of Humanities Professor ꯅꯍꯥꯛꯄꯝ ꯑꯔꯨꯅꯥꯅ ꯐꯣꯡꯗꯣꯛꯈ꯭ꯔꯦ꯫ ꯋꯥꯐꯝ ꯑꯁꯤ ꯉꯁꯤ PPCT ꯂꯥꯡꯖꯤꯡ ꯑꯆꯧꯕꯒꯤ ꯑꯔꯨꯔꯥꯏꯁꯪꯗ ꯄꯥꯡꯊꯣꯛꯈꯤꯕ 2 ꯗꯦꯖ ꯅꯦꯁꯅꯦꯜ ꯁꯦꯃꯤꯅꯥꯔ ꯂꯣꯏꯁꯤꯟꯕꯒꯤ ꯊꯧꯔꯝ ꯑꯃꯗ ꯑꯊꯣꯏꯕ ꯃꯤꯊꯨꯡꯂꯦꯟ ꯑꯣꯏꯅ ꯁꯔꯨꯛ ꯌꯥꯔꯗꯨꯅ ꯄ꯭ꯔꯣꯐꯦꯁꯔ ꯅꯍꯥꯛꯄꯝ ꯑꯔꯨꯅꯥꯅ ꯐꯣꯡꯗꯣꯛꯈꯤꯕꯅꯤ꯫ ꯄ꯭ꯔꯣꯐꯦꯁꯔ ꯑꯔꯨꯅꯥꯅ ꯃꯈꯥ ꯇꯥꯅ ꯐꯣꯡꯗꯣꯛꯈꯤꯕꯗ, ꯅꯨꯃꯤꯠ ꯅꯤꯅꯤ ꯆꯨꯞꯅ ꯅꯦꯁꯅꯦꯜ ꯂꯦꯚꯦꯜꯗ ꯄꯂꯦꯝ ꯄꯟꯊꯧ ꯀꯜꯆꯔꯦꯜ ꯇ꯭ꯔꯁꯅ ꯑꯦꯀꯥꯗꯦꯃꯤꯛ ꯁꯦꯃꯤꯅꯥꯔ ꯁꯤꯟꯕꯤꯔꯤꯕ ꯑꯁꯤꯃꯛ ꯍꯧꯔꯛꯂꯤꯕ ꯔꯤꯁꯔꯆ ꯁ꯭ꯀꯣꯂꯔꯁꯤꯡꯗꯗꯤ ꯊꯣꯏꯗꯣꯛꯅ ꯑꯆꯧꯕ ꯀꯥꯟꯅꯕ ꯑꯃ ꯑꯣꯏꯔꯒꯅꯤ꯫ ꯇ꯭ꯔꯁ ꯑꯁꯤꯅ ꯑꯆꯧꯕ ꯊꯧꯗꯥꯡ ꯂꯧꯗꯨꯅ ꯆꯍꯤ ꯈꯔꯒꯤ ꯃꯃꯥꯡꯗꯒꯤ ꯂꯦꯞꯇꯅ ꯁꯦꯃꯤꯅꯥꯔ ꯆꯠꯊꯔꯛꯄꯁꯤ ꯌꯥꯝꯅ ꯇꯝꯖꯅꯤꯡꯉꯥꯏꯅꯤ꯫ ꯑꯇꯩ ꯀꯜꯆꯔꯦꯜ ꯒ꯭ꯔꯨꯞ ꯑꯣꯔꯒꯅꯥꯏꯖꯦꯁꯟꯁꯤꯡꯅꯁꯨ ꯑꯁꯤꯒꯨꯝꯕ ꯃꯈꯜꯒꯤ ꯑꯦꯀꯥꯗꯦꯃꯤꯛ ꯑꯦꯛꯁꯔꯁꯥꯏꯁ ꯇꯧꯃꯤꯟꯅꯔꯒꯗꯤ ꯂꯝꯗꯝꯁꯤꯒꯤ ꯂꯣꯟ, ꯀꯜꯆꯔ, ꯂꯤꯇꯔꯦꯆꯔ ꯑꯃꯗꯤ ꯈꯨꯟꯅꯥꯏ ꯑꯁꯤ ꯃꯥꯡꯂꯣꯝꯗ ꯆꯪꯁꯤꯟꯕꯗ ꯊꯣꯏꯗꯣꯛꯅ ꯑꯆꯧꯕ ꯃꯇꯦꯡ ꯑꯣꯏꯒꯅꯤ꯫ ꯁꯦꯃꯤꯅꯥꯔ ꯂꯣꯏꯁꯤꯟꯕꯒꯤ ꯊꯧꯔꯝ ꯑꯗꯨꯗ PPCTꯒꯤ ꯆꯦꯌꯔꯃꯦꯟꯁꯨ ꯑꯣꯏꯔꯤꯕ Member, Board of Directors, EZCC, Kolkata, Ministry of Culture, Government of India, Buddha ꯁꯤꯡꯊꯝꯅ ꯊꯧꯔꯝ ꯃꯄꯨ ꯑꯃꯗꯤ PPCTꯒꯤ ꯁꯦꯀ꯭ꯔꯦꯇꯔꯤ ꯑꯃꯗꯤ ꯁꯦꯃꯤꯅꯥꯔ ꯑꯗꯨꯒꯤ ꯀꯟꯚꯦꯅꯔ ꯗꯣꯛꯇꯔ ꯁꯂꯥꯝ ꯁꯥꯟꯇꯤꯕꯂꯥꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯃꯄꯨ ꯑꯣꯏꯅ ꯁꯔꯨꯛ ꯌꯥꯈꯤꯕ ꯕꯨꯙ ꯁꯤꯡꯊꯥꯝꯅ ꯐꯣꯡꯗꯣꯛꯈꯤꯕꯗ, ꯑꯥꯔꯠ ꯑꯃꯁꯨꯡ ꯂꯤꯇꯔꯦꯆꯔꯅ ꯃꯁꯤꯒꯤ ꯑꯦꯀꯥꯗꯦꯃꯤꯛ ꯏꯟꯔꯤꯆꯃꯦꯟ ꯄ꯭ꯔꯣꯒ꯭ꯔꯥꯝ ꯑꯣꯏꯍꯟꯕꯇ ꯅꯠꯇꯅ ꯅ꯭ꯌꯨ ꯖꯦꯅꯦꯔꯦꯁꯟꯗ ꯑꯩꯈꯣꯏꯒꯤ ꯏꯁꯥꯒꯤ ꯄ꯭ꯔꯣꯕ꯭ꯂꯦꯝ ꯀ꯭ꯔꯤꯇꯤꯛ ꯇꯧꯖꯅꯕ ꯑꯆꯧꯕ ꯄꯥꯟꯗꯝ ꯑꯃꯁꯨ ꯄꯤꯗꯨꯅ ꯂꯥꯛꯂꯤ꯫ ꯑꯈꯟꯅꯕ ꯃꯤꯊꯨꯡꯂꯦꯟꯒꯤ ꯋꯥꯔꯣꯜ ꯊꯝꯂꯗꯨꯅ ꯗꯣꯛꯇꯔ ꯁꯂꯥꯝ ꯁꯥꯟꯇꯤꯕꯂꯥꯅ ꯐꯣꯡꯗꯣꯛꯈꯤꯕꯗ, ꯀꯜꯆꯔ, ꯑꯥꯔꯠ, ꯂꯤꯇꯔꯦꯆꯔ ꯑꯁꯤ ꯇꯠꯅ ꯊꯥꯅꯕ ꯌꯥꯗꯕ ꯈꯨꯟꯅꯥꯏꯒꯤ ꯃꯤꯡꯁꯦꯜꯅꯤ꯫ ꯀꯜꯆꯔ ꯂꯩꯇꯕ, ꯑꯥꯔꯠ ꯑꯦꯟ ꯀꯜꯆꯔ ꯂꯩꯇꯕ ꯈꯨꯟꯅꯥꯏꯗꯗꯤ ꯑꯁꯤꯕ ꯈꯨꯟꯅꯥꯏ ꯑꯃꯒ ꯄꯥꯡꯈꯛꯅꯤ꯫ ꯃꯔꯝ ꯑꯁꯤꯅ ꯑꯩꯈꯣꯏꯅ ꯑꯩꯈꯣꯏꯒꯤ ꯑꯥꯔꯠ ꯑꯦꯟ ꯂꯤꯇꯔꯦꯆꯔ ꯑꯁꯤ ꯃꯇꯝ ꯆꯨꯞꯄꯗ ꯉꯥꯛꯇꯨꯅ ꯊꯝꯅꯕ ꯍꯣꯠꯅꯃꯤꯟꯅꯁꯤ꯫ ꯊꯧꯔꯝ ꯑꯗꯨꯒꯤ ꯃꯅꯨꯡ ꯆꯟꯅ ꯁꯦꯃꯤꯅꯥꯔ ꯑꯗꯨꯗ ꯁꯔꯨꯛ ꯌꯥꯈꯤꯕ ꯄꯦꯄꯔ ꯔꯤꯗꯔꯁꯤꯡꯗ ꯄꯥꯔꯇꯤꯁꯤꯄꯦꯁꯟ ꯁꯔꯇꯤꯐꯤꯀꯦꯠꯁꯤꯡꯁꯨ ꯄꯤꯗꯨꯅ ꯏꯀꯥꯏ ꯈꯨꯝꯅꯕꯁꯨ ꯎꯠꯈꯤ꯫ ꯇꯁꯦꯡꯅ ꯄꯣꯛ ꯍꯥꯏꯔꯒꯗꯤ ꯆꯤꯟꯊꯥꯡ ꯌꯩꯅ ꯂꯥꯛꯄ ꯍꯥꯏꯕ ꯁꯣꯝꯗ ꯂꯧꯅꯕ, ꯑꯗꯨꯒ ꯉꯁꯥꯏꯒꯤ ꯆꯤꯟꯊꯥꯡ ꯌꯩꯅ ꯂꯥꯛꯏꯕ ꯑꯗꯨꯒꯤ ꯃꯆꯥꯛ ꯃꯆꯜ ꯃꯌꯥꯝꯗꯨ ꯂꯧꯔꯒ ꯗ꯭ꯔꯃꯥ ꯑꯣꯏꯅ ꯂꯦꯡꯁꯤꯜꯂꯛꯄ ꯁꯤꯒꯤ ꯃꯑꯣꯡꯁꯤ ꯔꯥꯅꯤꯅ ꯃꯁꯤ ꯃꯇꯝꯒꯤ ꯍꯣꯡꯂꯛꯄꯒꯤ ꯃꯇꯨꯡ ꯏꯟꯅ ꯍꯥꯏꯔꯤꯕ ꯐꯣꯛꯀꯤ ꯃꯆꯜꯁꯤꯡ ꯁꯤꯖꯤꯟꯅꯔꯤꯕꯁꯤꯁꯨ ꯐꯣꯛ ꯗ꯭ꯔꯃꯥ ꯑꯣꯏꯐꯝ ꯊꯣꯛꯏ ꯍꯥꯏꯕꯁꯤꯃ ꯃꯥꯒꯤ ꯃꯣꯠ ꯑꯣꯏꯅ ꯊꯝꯃꯝꯃꯤ꯫